ꯅꯣꯡꯃꯗ ꯀꯌꯥꯔꯛ ꯇꯩꯗꯣꯏꯅꯣꯁꯦ ꯅꯣꯡꯃꯗ ꯃꯔꯤ ꯃꯉꯥꯔꯛ ꯇꯩꯕ ꯅꯨꯃꯤꯠ 10ꯅꯤꯃꯨꯛ ꯇꯩꯕꯗ ꯃꯩꯒꯤꯗꯣ ꯂꯩꯆꯥꯛꯇꯣ ꯃꯊꯟꯇ ꯑꯗꯨꯝ ꯃꯥꯡꯖꯈ꯭ꯔꯅꯤ ꯀꯩꯗꯧꯗꯣꯏꯅꯣ ꯃꯥ ꯅꯪꯁꯦ ꯂꯩꯆꯥꯛꯀꯤꯅꯤ ꯂꯩꯆꯥꯛꯀꯤ ꯍꯥ ꯂꯩꯆꯥꯛ ꯊꯨꯡꯕ ꯃꯔꯨꯗꯨꯔꯣ ꯅꯪ ꯂꯧꯗꯣꯏꯁꯦ ꯀꯩ ꯄꯣꯠꯅꯣꯕꯗꯣ ꯀꯥꯡꯍꯨ ꯃꯔꯨ ꯇꯥꯔꯕꯅꯦ ꯇꯥꯔꯦ ꯀꯗꯥꯏ ꯄꯤꯛꯈ꯭ꯔꯦ ꯅꯪ ꯀꯥꯡꯍꯨꯁꯤꯗꯤ ꯁꯤꯠꯅꯕ ꯂꯩꯆꯥꯛꯇ ꯀꯩꯗꯧꯗꯣꯏꯅꯣ ꯇꯩꯗꯣꯏꯅꯣ ꯂꯩꯆꯥꯛ ꯊꯨꯡꯕꯗ ꯇꯩꯗꯣꯏꯅꯤ ꯊꯨꯒꯥꯏꯔꯒ ꯅꯠꯇ ꯁꯤꯡꯖꯤꯗ ꯁꯤꯠꯂꯁꯨ ꯌꯥꯏ ꯇꯛꯈꯥꯏꯔꯁꯨ ꯌꯥꯏ ꯂꯣꯏ ꯌꯥꯏ ꯀꯥꯡꯍꯨ ꯄꯥꯝꯕꯤꯅꯤ ꯍꯥꯏꯅ ꯀꯥꯡꯍꯨ ꯀꯩꯗꯧꯕ ꯑꯁꯤ ꯀꯥꯡꯍꯨꯁꯦ ꯆꯥꯕ ꯌꯥꯝ ꯐꯩ ꯏ ꯃꯔꯤꯗꯁꯨ ꯐꯩ ꯊꯝꯃꯝꯃꯤꯔꯥꯅ ꯄꯥꯏ ꯀꯥꯡꯈꯥ ꯊꯝꯃꯝꯃꯤꯔꯥ ꯑꯩꯁꯨ ꯈꯪꯗ꯭ꯔꯦ ꯁꯨꯒꯥꯏꯕꯗꯨ ꯂꯨ ꯀꯗꯥꯏ ꯆꯠꯈ꯭ꯔꯒ ꯑꯩꯅ ꯄꯨꯔꯛꯄꯗꯣ ꯀꯔꯤ ꯇꯧꯗꯣꯏꯅꯣ ꯅꯪꯗꯣ ꯃꯥ ꯀꯥꯡꯍꯨꯅꯤꯁꯦ ꯀꯩꯅꯣꯗ ꯁꯨꯒꯥꯏꯔꯒ ꯂꯩꯆꯥꯛꯇ ꯇꯩꯗꯣꯔꯤꯅꯤ ꯀꯥꯡꯍꯨ ꯃꯅꯥꯁꯦ ꯀꯥꯡꯍꯨꯁꯦ ꯃꯔꯨ ꯌꯥꯝ ꯇꯥꯗꯦ ꯃꯔꯨ ꯇꯥꯏ ꯑꯗꯣ ꯁꯤ ꯑꯅꯧꯕ ꯊꯥꯕꯅꯤ ꯑꯅꯧꯕ ꯊꯥꯕ ꯄꯥꯝꯕꯤꯅꯤꯁꯦ ꯏ ꯃꯔꯤꯗꯁꯨ ꯐꯩ ꯍꯥꯏꯅꯗꯦ ꯐꯩ ꯂꯣꯛ ꯈꯨꯕꯗꯁꯨ ꯐꯩ ꯑꯃꯦꯠꯄꯤꯁꯨ ꯆꯥꯕ ꯆꯥꯕ ꯃꯣꯔꯣꯛ ꯃꯦꯠꯄ ꯆꯥꯕ ꯀꯣꯠꯅ ꯆꯥꯕ ꯑꯩꯈꯣꯏꯗꯤ ꯆꯤꯛꯅ ꯆꯥꯏ ꯍꯛꯆꯥꯡꯗ ꯌꯥꯝ ꯐꯩ ꯍꯥꯏꯗꯣ ꯍꯥꯎꯁꯨ ꯍꯥꯎꯏ ꯏ ꯃꯔꯤꯗꯁꯨ ꯐꯩ ꯁꯨꯒꯥꯏꯔꯒ ꯃꯍꯤꯁꯦꯅꯤ ꯅꯠꯇ꯭ꯔꯥ ꯇꯧꯗꯣꯏꯁꯦ ꯁꯤ ꯁꯨꯒꯥꯏꯔꯒ ꯃꯍꯤꯗꯣ ꯀꯩꯅꯣ ꯇꯧꯔꯒ ꯇꯩꯕ ꯈꯨꯠꯅꯤꯡꯊꯧꯁꯤꯅ ꯁꯦ ꯈꯨꯠꯀꯤ ꯅꯤꯡꯊꯧꯁꯤꯅ ꯇꯩꯕ ꯃꯐꯝꯗꯨꯒ ꯁꯥꯔꯤ ꯖꯥꯝꯗꯤ ꯈꯤꯇꯪ ꯖꯥꯝꯅ ꯀꯩꯅꯣ ꯇꯧꯔꯣ ꯂꯩꯍꯧꯗꯦ ꯄꯥꯝꯕꯤꯗꯣ ꯑꯗꯨꯃꯥꯏꯅ ꯆꯧꯏꯗ ꯄꯨꯔꯛꯏꯅꯦ ꯁꯤꯁꯨ ꯑꯩꯅ ꯃꯤꯒꯤꯗꯣ ꯀꯩꯁꯨ ꯄꯤꯅꯤꯡꯄꯣꯟꯇꯦ ꯏꯕꯦꯝꯃ ꯀꯜꯂꯤꯅꯦ ꯖꯥꯝ ꯃꯔꯨꯁꯦ ꯀꯟꯕꯅꯤ ꯑꯅꯧꯕ ꯃꯃꯤꯠ ꯆꯣꯡꯈꯠꯂꯛꯄꯗꯣ ꯅꯪ ꯁꯨꯅꯕꯗ ꯄꯨꯊꯣꯛꯑꯣ ꯑꯗꯨꯅꯤ ꯁꯨꯅꯕꯁꯦ ꯀꯗꯥꯏ ꯄꯨꯊꯣꯛꯑꯣ ꯇꯦꯡꯀꯣꯠꯁꯦ ꯈꯔ ꯃꯟꯕ ꯑꯝꯇ ꯄꯨꯔꯛꯑꯗꯤ ꯐꯔꯛꯇꯦ ꯇꯦꯡꯀꯣꯠꯇꯣ ꯑꯗꯨꯝ ꯁꯨꯔꯣ ꯅꯧꯔꯤ ꯅꯪ ꯀꯥꯡꯍꯧꯁꯦ ꯅꯧꯔꯤ ꯑꯅꯧꯕꯅꯤ ꯃꯨꯜꯂꯤꯍꯦ ꯅꯧꯔꯤꯕ ꯁꯨꯃꯥꯏꯅ ꯁꯨꯒꯥꯏꯔꯒ ꯃꯍꯤꯁꯦ ꯂꯧꯊꯣꯛꯈ꯭ꯔꯒꯅꯦ ꯃꯣꯔꯣꯛ ꯃꯦꯠꯄꯒ ꯇꯣꯠꯂ ꯆꯥꯕꯁꯨ ꯍꯥꯎꯋꯦꯕ ꯀꯥꯡꯍꯨ ꯄꯥꯝꯕꯤꯒꯤ ꯃꯥꯒꯤ ꯀꯩꯅꯣꯗꯣ ꯁꯤꯡ ꯑꯗꯨꯃꯥꯏꯅ ꯇꯧꯕꯗꯣ ꯑꯩꯈꯣꯏꯗꯤ ꯆꯥꯔꯤꯁꯦ ꯆꯤꯛ ꯑꯩꯈꯣꯏꯗꯤ ꯆꯥꯏ ꯉꯧ ꯂꯣꯏ ꯆꯥꯏ ꯑꯩꯈꯣꯏꯗꯤ ꯄꯥꯝꯃꯤ ꯍꯥꯎꯋꯤ ꯇꯣꯉꯥꯟꯕ ꯃꯦꯠꯂꯁꯨ ꯉꯥꯔꯤꯒ ꯇꯥꯏ ꯇꯧꯅ ꯃꯦꯠꯂꯒ ꯆꯥꯕꯁꯨ ꯀꯌꯥꯝ ꯍꯥꯎꯋꯤ ꯃꯍꯤꯗꯣ ꯂꯧꯔꯦ ꯀꯌꯥꯝ ꯊꯨꯕ ꯃꯍꯤ ꯌꯥꯝ ꯊꯣꯛꯏꯅꯦ ꯀꯅꯥꯅ ꯍꯥꯏꯔꯝꯃꯤꯅꯣ ꯅꯉꯣꯟꯗ ꯉꯁꯤꯁꯦ ꯌꯥꯝ ꯃꯤ ꯄꯨꯊꯣꯛꯑꯣ ꯋꯥꯔꯤ ꯁꯨꯅꯕꯗ ꯇꯥꯍꯧꯔꯤ ꯃꯩꯁꯦ ꯄꯨꯔꯥ ꯑꯣꯏꯅ ꯇꯥꯛꯄꯤꯔꯝꯃꯤꯅꯦ ꯇꯥꯛꯄꯤꯔꯝꯃꯤ ꯈꯨꯗꯣꯡꯁꯦ ꯈꯨꯅꯤꯡꯊꯧꯁꯤꯅ ꯑꯗꯨꯃꯥꯏꯅ ꯂꯩꯆꯥꯛꯇꯨꯒ ꯇꯩꯕ ꯅꯣꯡꯃꯗ ꯀꯌꯥꯔꯛ ꯇꯩꯗꯣꯏꯅꯣꯁꯦ ꯅꯣꯡꯃꯗ ꯃꯔꯤ ꯃꯉꯥꯔꯛ ꯇꯩꯕ ꯅꯨꯃꯤꯠ 10ꯅꯤꯃꯨꯛ ꯇꯩꯕꯗ ꯃꯩꯒꯤꯗꯣ ꯂꯩꯆꯥꯛꯇꯣ ꯃꯊꯟꯇ ꯑꯗꯨꯝ ꯃꯥꯡꯖꯈ꯭ꯔꯅꯤ ꯑꯗꯨꯒ ꯁꯤ ꯁꯨꯒꯥꯏꯕꯁꯤꯁꯨ ꯆꯥꯕꯗ ꯃꯣꯔꯣꯛ ꯃꯦꯠꯄꯗ ꯍꯥꯞꯅ ꯆꯥꯕ ꯖꯥꯠꯁꯦ ꯀꯩꯁꯨꯝ ꯇꯧꯗꯕ ꯄꯣꯠꯅꯤꯁꯦ ꯂꯣꯛ ꯈꯨꯕ ꯑꯗꯒꯤ ꯑꯩꯈꯣꯏꯒꯤ ꯅꯨꯄꯤꯒꯤ ꯀꯩꯅꯣ ꯇꯧꯕ ꯂꯣꯏꯅ ꯐꯕꯅꯤꯁꯦ ꯏ ꯃꯔꯤꯗꯁꯨ ꯐꯈ꯭ꯔꯃꯤꯁꯦ ꯑꯩꯈꯣꯏꯗꯤ ꯆꯥꯔꯤꯃꯤꯁꯦ ꯃꯤꯉꯣꯟꯗꯒꯤ ꯂꯧꯔꯨꯕꯗ ꯈꯤꯇꯪꯇ ꯄꯤꯔꯛꯏ ꯌꯥꯝ ꯄꯤꯕ ꯌꯥꯗꯦ ꯑꯗꯣ ꯑꯩꯅ ꯄꯥꯝꯃꯨꯗꯅ ꯊꯥꯖꯤꯜꯂꯤꯃꯤ ꯍꯤꯗꯥꯛꯀꯤꯅꯤ ꯍꯥꯏꯅ ꯀꯔꯤꯝ ꯇꯧꯗꯦ ꯆꯥꯏ ꯂꯣꯏ ꯆꯥꯏ ꯈꯤꯇꯪ ꯁꯥꯔꯤ ꯇꯧꯕꯅꯤ ꯆꯥꯕꯗ ꯁꯨꯝ ꯆꯥꯔꯁꯨ ꯌꯥꯏ ꯅꯠꯇ꯭ꯔꯥ ꯃꯍꯤꯗꯣ ꯇꯩꯅꯕ ꯃꯍꯤꯁꯦ ꯁꯨꯃꯥꯏꯅ ꯑꯅꯥꯕꯗꯣ ꯁꯨꯃꯥꯏꯅ ꯈꯨꯠ ꯅꯤꯡꯊꯧꯁꯤꯅ ꯁꯤ ꯈꯨꯠꯁꯦ ꯅꯤꯡꯊꯧ ꯀꯧꯏꯁꯦ ꯂꯩ ꯁꯤꯅꯤ ꯁꯤ ꯁꯨꯃꯥꯏꯅ ꯉꯧꯕꯅꯤꯅ ꯎꯗ꯭ꯔꯦ ꯁꯨꯃꯥꯏꯅ ꯇꯩꯗꯣꯔꯤꯁꯦ 10ꯅꯤꯃꯨꯛ ꯇꯩꯕꯗꯅꯦ ꯁ꯭ꯋꯥꯏ ꯂꯥꯎ ꯃꯥꯡꯈ꯭ꯔꯅꯤꯁꯦ ꯑꯗꯨꯝ ꯁꯥꯔꯤ ꯇꯧꯕꯅꯤ ꯌꯥꯔꯦ ꯈꯔ ꯄꯥꯛꯅ ꯇꯩꯁꯜꯂꯣ ꯕꯥꯟꯗꯣ ꯁꯤ ꯀꯅꯥꯅ ꯄꯨꯕꯣ ꯍꯥꯏꯔꯝꯃꯤꯔꯣ ꯑꯩꯈꯣꯏ ꯄꯨꯕꯣꯅ ꯍꯥꯏꯔꯝꯃꯤꯃꯤ ꯏꯕꯨꯙꯧꯅ ꯍꯥꯏꯔꯝꯃꯤꯃꯤ ꯌꯥꯔꯦ